ꯍꯧꯈꯤꯕ ꯆꯍꯤ 2024ꯒꯤ ꯁꯦꯞꯇꯦꯝꯕꯔ ꯇꯥꯡ 13 ꯅꯤꯡꯊꯧꯀꯥꯕ ꯅꯨꯃꯤꯠ ꯑꯁꯤ ꯃꯅꯤꯄꯨꯔꯗ ꯄꯥꯎꯃꯤꯒꯤ ꯁꯤꯟꯐꯝꯗ ꯂꯩꯕ ꯃꯤꯑꯣꯏꯁꯤꯡꯒꯤ ꯑꯣꯏꯅ ꯂꯩꯔꯤꯕ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟ AMWJU ꯍꯥꯏꯅ ꯈꯪꯅꯕ ꯑꯩꯈꯣꯏꯒꯤ ꯑꯣꯔꯒꯅꯥꯏꯖꯦꯁꯟ ꯑꯁꯤ ꯂꯤꯡꯈꯠꯂꯛꯈꯤꯕ ꯆꯍꯤ 50 ꯃꯄꯨꯡ ꯐꯥꯔꯛꯈꯤꯕ ꯍꯥꯏꯕꯗꯤ ꯒꯣꯜꯗꯟ ꯖꯨꯕꯤꯂꯤ ꯁꯦꯂꯦꯕ꯭ꯔꯦꯁꯟ ꯄꯥꯡꯊꯣꯛꯈꯤꯕ ꯅꯨꯃꯤꯠꯅꯤ꯫ ꯅꯨꯃꯤꯠ ꯑꯁꯤꯒ ꯃꯔꯤ ꯂꯩꯅꯅ ꯑꯩꯈꯣꯏꯒꯤ ꯁꯣꯚꯦꯅꯤꯔ ꯑꯃꯈꯛ ꯄꯨꯊꯣꯛꯈꯤ꯫ ꯍꯥꯏꯔꯤꯕ ꯁꯣꯚꯦꯅꯤꯔ ꯑꯁꯤꯗ ꯑꯩꯍꯥꯛꯄꯨꯁꯨ ꯑꯩꯈꯣꯏꯒꯤ AMWJUꯒꯤ ꯍꯥꯟꯅ ꯃꯃꯥꯡꯗ ꯐꯣꯔꯃꯔ ꯖꯦꯅꯔꯦꯜ ꯁꯦꯀ꯭ꯔꯦꯇꯔꯤ ꯑꯃ ꯑꯣꯏꯅ ꯑꯥꯔꯇꯤꯀꯜ ꯑꯃꯈꯛ ꯏꯖꯔꯛꯎ ꯍꯥꯏꯗꯅ ꯆꯤꯊꯤ ꯑꯃꯈꯛ ꯐꯪꯖꯈꯤꯕꯗꯒꯤ ꯑꯩ ꯑꯥꯔꯇꯤꯀꯜ ꯑꯃꯈꯛ ꯏꯖꯈꯤ꯫ ꯑꯩꯉꯣꯟꯗ ꯁꯣꯚꯦꯅꯤꯔꯒꯤ ꯁꯕ ꯀꯃꯤꯇꯤꯅ ꯁꯤꯟꯅꯔꯛꯈꯤꯕ ꯄꯤꯕꯤꯔꯛꯈꯤꯕ ꯑꯩꯈꯣꯏꯒꯤ ꯇꯣꯄꯤꯛꯁꯤ ꯍꯤꯔꯝꯁꯤ ꯋꯥꯔꯦꯡꯒꯤ ꯍꯤꯔꯝꯁꯤ ꯔꯤꯐ꯭ꯂꯦꯛꯁꯟ ꯑꯣꯐ ꯀꯜꯆꯔ ꯏꯟ ꯃꯅꯤꯄꯨꯔꯤ ꯖꯔꯅꯦꯂꯤꯖꯝ ꯍꯥꯏꯕꯅꯤ꯫ ꯑꯗꯨꯕꯨ ꯑꯩꯍꯥꯛꯅ ꯃꯩꯇꯩꯂꯣꯟꯗ ꯑꯩꯈꯣꯏꯒꯤ ꯃꯅꯤꯄꯨꯔꯤ ꯄꯥꯎꯆꯦ ꯆꯦꯐꯣꯡꯒꯤ ꯏꯍꯧꯗ ꯃꯅꯤꯄꯨꯔꯤ ꯁꯥꯍꯤꯇ꯭ꯌ ꯑꯃꯁꯨꯡ ꯀꯂꯥ ꯁꯪꯁꯀ꯭ꯔꯤꯇꯤꯒꯤ ꯏꯅꯣꯠ ꯍꯥꯏꯗꯅ ꯋꯥꯔꯦꯡ ꯑꯃꯈꯛ ꯊꯝꯖꯈꯤ꯫ ꯑꯗꯨ ꯃꯗꯨꯒꯤ ꯋꯥꯔꯦꯡ ꯑꯗꯨ ꯔꯦꯀꯣꯔꯗꯀꯤ ꯑꯣꯏꯅꯗꯤ ꯌꯥꯝꯅ ꯑꯩꯈꯣꯏꯒꯤ ꯀꯅꯥꯒꯨꯝꯕ ꯅꯍꯥꯔꯣꯜ ꯇꯨꯡꯒꯤ ꯅꯍꯥꯔꯣꯜꯁꯤꯡ ꯀꯅꯥꯒꯨꯝꯕ ꯃꯁꯤꯒꯤ ꯂꯝꯗ ꯊꯤꯖꯤꯜꯂꯛꯄ ꯑꯃ ꯅꯠꯇ꯭ꯔꯒ ꯑꯅꯤꯗꯗꯤ ꯌꯥꯝ ꯇꯁꯦꯡꯅꯃꯛ ꯌꯥꯝꯅ ꯀꯥꯟꯅꯕ ꯑꯣꯏꯒꯅꯤ ꯍꯥꯏꯅ ꯈꯟꯖꯕ ꯋꯥꯔꯦꯡꯅꯤ꯫ ꯃꯌꯥꯝ ꯂꯣꯏꯅꯃꯛꯅ ꯇꯥꯕꯤꯅꯤꯡꯗꯕꯁꯨ ꯌꯥꯏ, ꯑꯗꯨꯕꯨ ꯃꯁꯤ ꯉꯁꯤ ꯄꯥꯊꯣꯛꯆꯒꯗꯣꯔꯤꯕꯅꯤ꯫ ꯑꯗꯣ ꯇꯧꯕꯒꯤꯁꯨ ꯃꯅꯤꯄꯨꯔꯗ ꯐꯣꯡꯉꯛꯏꯕ ꯍꯦꯛ ꯍꯧꯔꯛꯄꯗꯒꯤꯅ ꯉꯁꯤ ꯐꯥꯎꯕꯗ ꯐꯣꯡꯉꯛꯏꯕ ꯄꯥꯎꯆꯦ ꯆꯦꯐꯣꯡꯅꯆꯤꯡꯕꯒꯤ ꯃꯔꯝꯗ ꯏꯕ ꯋꯥꯔꯦꯡ ꯂꯥꯏꯔꯤꯛꯅꯆꯤꯡꯕꯁꯤ ꯌꯥꯝꯅ ꯇꯥꯡꯉꯤ, ꯂꯩꯇꯦ ꯍꯥꯏꯇꯥꯏ, ꯏꯔꯩ ꯂꯩꯇꯦ ꯍꯥꯏꯇꯥꯏ꯫ ꯑꯩꯈꯣꯏꯅ ꯊꯦꯡꯅꯖꯕꯗ ꯑꯣꯖꯥ ꯇꯣꯝꯕꯤ ꯃꯆꯥ ꯁꯣꯏꯕꯝ ꯀꯧꯕꯤ ꯑꯣꯖꯥ ꯑꯃꯈꯛꯅ ꯑꯩꯈꯣꯏꯒꯤ ꯁꯥꯍꯤꯇ꯭ꯌ ꯑꯃꯁꯨꯡ ꯆꯦꯐꯣꯡ ꯍꯥꯏꯗꯅ ꯃꯁꯤ ꯑꯣꯖꯥꯒꯤ ꯀꯔꯤꯒꯨꯝꯕ ꯊꯦꯁꯤꯁꯀꯨꯝꯕ ꯑꯃ ꯃꯥꯜꯂꯤ꯫ ꯃꯁꯤꯗꯩꯁꯤꯗ ꯃꯅꯤꯄꯨꯔꯗ ꯈꯕꯔ ꯀꯔꯝ ꯍꯥꯏꯅ ꯄꯥꯎꯆꯦ ꯆꯦꯐꯣꯡꯅꯆꯤꯡꯕ ꯀꯔꯝ ꯍꯥꯏꯅ ꯂꯥꯛꯈꯤꯕ ꯀꯩꯗꯧꯕ ꯍꯥꯏꯕ ꯀꯩꯅꯣ ꯇꯧꯏ ꯁꯨꯒꯥꯏꯅ ꯇꯥꯛꯄꯤꯕ ꯔꯦꯀꯣꯔꯗꯇ ꯌꯨꯝꯐꯝ ꯑꯣꯏꯕ ꯑꯩꯈꯣꯏꯒꯤ ꯂꯥꯏꯔꯤꯛ ꯑꯃꯈꯛꯇꯤ ꯑꯩꯈꯣই ꯂꯩ꯫ ꯃꯁꯤ ꯑꯣꯖꯥꯅ 1992 ꯐꯥꯎꯕꯗ ꯐꯣꯡꯕ ꯑꯩꯈꯣꯏꯒꯤ ꯏꯆꯦꯜ ꯀꯧꯕ ꯆꯦꯐꯣꯡ ꯊꯥ 4 ꯐꯣꯡꯕ, ꯂꯥꯏꯁ꯭ꯔꯝ ꯁꯆꯤ ꯀꯨꯃꯥꯔ ꯁꯤꯡꯍ ꯀꯧꯕ ꯑꯃꯅ ꯏꯗꯤꯇꯔ ꯑꯣꯏꯔꯒ ꯐꯣꯡꯕ ꯑꯃ ꯐꯥꯎꯕ 1992 ꯐꯥꯎꯕ ꯀꯣꯟꯁꯤꯟꯕꯤ, ꯃꯗꯨꯒꯤ ꯃꯇꯨꯡꯗꯤ ꯀꯣꯟꯁꯤꯟꯕꯤꯗ꯭ꯔꯦ꯫ ꯑꯗꯨꯒ ꯑꯩꯅ ꯉꯁꯤ ꯊꯝꯖꯔꯤꯕ ꯑꯁꯤꯅ ꯑꯩꯈꯣꯏꯒꯤ ꯂꯥꯛꯏꯕ ꯃꯅꯤꯄꯨꯔꯗ ꯐꯣꯡꯉꯛꯏꯕ ꯆꯦꯐꯣꯡ ꯑꯗꯒꯤ ꯄꯥꯎꯆꯦꯅꯆꯤꯡꯕ ꯑꯁꯤꯗꯩꯁꯤꯗ ꯃꯈꯣꯏꯅ ꯈꯨꯟꯅꯥꯏꯒꯤ ꯃꯔꯨꯑꯣꯏꯅ ꯃꯅꯤꯄꯨꯔꯤ ꯁꯥꯍꯤꯇ꯭ꯌ ꯑꯃꯁꯨꯡ ꯀꯂꯥ ꯁꯪꯁꯀ꯭ꯔꯤꯇꯤꯗ ꯄꯤꯔꯛꯄ ꯏꯅꯣꯠꯀꯤ ꯃꯔꯝꯗꯅꯤ꯫ ꯃꯁꯤꯕꯨ ꯇꯥꯕꯤꯒꯗꯧꯔꯤꯕ ꯈ꯭ꯋꯥꯏꯒꯤ ꯃꯐꯝꯗ ꯁꯅꯊꯣꯡꯒꯤ ꯃꯅꯤꯟꯗ꯭ꯔ ꯀꯣꯟꯁꯝ ꯑꯩꯍꯥꯛꯅ ꯑꯍꯥꯟꯕꯗ ꯅꯣꯂꯨꯛꯆꯒꯦ꯫ ꯑꯗꯨꯅ ꯑꯩꯍꯥꯛ ꯍꯧꯖꯤꯛ ꯄꯥꯊꯣꯛꯆꯒꯦ ꯑꯩꯒꯤ ꯋꯥꯔꯦꯡ ꯃꯅꯤꯄꯨꯔꯤ ꯄꯥꯎꯆꯦ ꯆꯦꯐꯣꯡꯒꯤ ꯏꯍꯧꯗ ꯃꯅꯤꯄꯨꯔꯤ ꯁꯥꯍꯤꯇ꯭ꯌ ꯑꯃꯁꯨꯡ ꯀꯂꯥ ꯁꯪꯁꯀ꯭ꯔꯤꯇꯤꯒꯤ ꯏꯅꯣꯠ꯫ ꯃꯇꯝ ꯀꯨꯏꯅꯒꯤ ꯇꯨꯡꯗ ꯂꯦꯡꯁꯤꯜꯂꯛꯂꯦ ꯏꯃꯥ ꯃꯩꯇꯩ ꯆꯅꯨ, ꯃꯩꯇꯩ ꯁꯥꯍꯤꯇ꯭ꯌ ꯃꯟꯗꯤꯔ ꯃꯅꯨꯡꯗ ꯌꯦꯟꯗꯥꯏ ꯊꯟꯅ ꯂꯩꯍꯥꯞꯇꯨꯅ ꯀꯠꯂꯨꯁꯤ ꯏꯃꯥꯒꯤ ꯈꯨꯌꯥꯗ ꯍꯥꯏꯔꯒ ꯏꯂꯤꯞꯁ ꯊꯝꯖꯔꯦ .. ꯍꯥꯏꯔꯤꯕ ꯄꯔꯦꯡꯁꯤꯡ ꯑꯁꯤ ꯀꯕꯤ ꯗꯥꯛꯇꯔ ꯀꯃꯜꯒꯤ ꯁꯩꯔꯦꯡ ꯃꯩꯇꯩ ꯆꯅꯨꯒꯤ ꯑꯍꯧꯕ ꯄꯔꯦꯡꯁꯤꯡ꯫ ꯈ꯭ꯔꯤꯁꯇ ꯀꯨꯝꯖꯥ 1921-22ꯗꯒꯤ 1924-25ꯀꯤ ꯃꯇꯝꯗ ꯗꯤꯕ꯭ꯔꯨꯒꯔꯒꯤ ꯕꯦꯔꯤ ꯍ꯭ꯋꯥꯏꯠ ꯃꯦꯗꯤꯀꯦꯜ ꯀꯣꯂꯦꯖꯇ ꯂꯥꯏꯁꯦꯟꯁꯤꯌꯦꯠ ꯃꯦꯗꯤꯀꯦꯜ ꯄ꯭ꯔꯥꯛꯇꯤꯁꯅꯔ ꯍꯥꯏꯕꯗꯤ LMP ꯍꯥꯏꯅ ꯈꯪꯅꯕ ꯑꯅꯥ ꯂꯥꯏꯌꯦꯡ ꯗꯣꯛꯇꯔꯒꯤ ꯃꯍꯩ ꯇꯝꯈꯤꯕ ꯂꯃꯥꯕꯝ ꯀꯣꯃꯜꯅ ꯃꯅꯤꯄꯨꯔꯗ ꯍꯤꯖꯝ ꯏꯔꯥꯕꯣꯠꯅ ꯑꯦꯗꯤꯇꯔ ꯑꯣꯏꯕꯇ ꯅꯠꯇꯅ ꯃꯈꯨꯠꯃꯛꯀꯤ ꯈꯨꯠꯏꯗ ꯀꯥꯔꯕꯣꯟ ꯊꯥꯗꯨꯅ ꯁꯤꯟꯗꯣꯛꯂꯒ ꯄꯨꯊꯣꯛꯄ ꯃꯩꯇꯩ ꯆꯅꯨ ꯃꯤꯡꯊꯣꯟꯕ ꯆꯦꯐꯣꯡ ꯑꯃ ꯈ꯭ꯔꯤꯁꯇ ꯀꯨꯝꯖꯥ 1922ꯗꯒꯤ ꯐꯣꯡꯂꯛꯈꯤꯕꯗ ꯍꯔꯥꯎꯃꯟꯈꯤꯗꯨꯅ ꯏꯈꯤꯕ ꯁꯩꯔꯦꯡꯅꯤ ꯍꯥꯏꯅ ꯍꯥꯏꯅꯩ꯫ ꯀꯕꯤ ꯀꯃꯜꯒꯤ ꯃꯩꯇꯩ ꯆꯅꯨ ꯑꯁꯤ ꯑꯍꯥꯟꯕ ꯑꯣꯏꯅ 1924ꯗ ꯖꯅꯅꯦꯇꯥꯒꯤ ꯈꯨꯠꯏꯒꯤ ꯆꯦꯐꯣꯡ ꯃꯩꯇꯩ ꯆꯅꯨꯗ ꯐꯣꯡꯈꯤ꯫ ꯖꯅꯅꯦꯇꯥ ꯏꯔꯥꯕꯣꯠꯅ ꯈꯨꯠꯏꯗ ꯐꯣꯡꯈꯤꯕ ꯆꯦꯐꯣꯡ
ꯃꯩꯇꯩ ꯆꯅꯨ ꯍꯥꯏꯕꯁꯤꯅ ꯃꯅꯤꯄꯨꯔꯒꯤ ꯑꯣꯏꯅꯗꯤ ꯄꯥꯎꯆꯦ ꯑꯃꯗꯤ ꯆꯦꯐꯣꯡꯒꯤ ꯏꯇꯤꯍꯥꯁꯇ ꯑꯍꯥꯟꯕ ꯂꯃꯥꯏꯒꯤ ꯑꯍꯧꯕ ꯄꯔꯦꯡ ꯃꯥꯂꯦꯝꯒꯤ ꯑꯣꯏꯅ ꯄꯥꯎꯆꯦ ꯆꯦꯐꯣꯡꯒꯤ ꯍꯧꯔꯛ ꯋꯥꯔꯤ ꯄꯔꯤꯡ ꯌꯥꯝꯅ ꯁꯥꯡꯏ ꯑꯗꯨꯕꯨ ꯉꯁꯤ ꯑꯩꯈꯣꯏꯅ ꯈꯪꯅ ꯎꯅꯔꯤꯕ ꯅꯨꯡꯇꯤꯒꯤ ꯐꯣꯡꯕ ꯄꯥꯎꯆꯦ ꯑꯃꯗꯤ ꯑꯇꯩ ꯆꯌꯣꯜꯒꯤ ꯊꯥꯈꯥꯏꯒꯤ ꯊꯥ ꯑꯅꯤꯒꯤ ꯑꯍꯨꯝꯒꯤ ꯇꯔꯨꯛꯀꯤ ꯅꯠꯇ꯭ꯔꯒ ꯆꯍꯤꯒꯤ ꯐꯣꯡꯅꯔꯤꯕ ꯃꯈꯜ ꯃꯈꯥ ꯆꯦꯐꯣꯡꯁꯤꯡ ꯑꯁꯤꯒꯤ ꯆꯠꯊꯔꯛꯈꯤꯕ ꯄꯔꯤꯡꯗꯤ ꯈ꯭ꯔꯤꯁꯇ ꯀꯨꯝꯖꯥ 1450ꯗ ꯄ꯭ꯔꯤꯟꯇꯤꯡ ꯄ꯭ꯔꯦꯁ ꯄꯨꯊꯣꯔꯛꯈ꯭ꯔꯕ ꯃꯇꯨꯡ 1566ꯗ ꯏꯇꯂꯤ ꯂꯩꯕꯥꯛꯀꯤ ꯚꯦꯅꯤꯁ ꯁꯍꯔꯗ ꯃꯤꯌꯥꯝ ꯇꯤꯟꯕ ꯃꯆꯤ ꯃꯆꯤꯗ ꯊꯦꯠꯈꯤꯕ ꯅꯣꯇꯤꯁ ꯁ꯭ꯀ꯭ꯔꯥꯏꯕ ꯍꯥꯏꯕꯗꯤ ꯑꯏꯕ ꯈꯪꯍꯟ ꯋꯥꯔꯣꯜ ꯔꯤꯇꯟ ꯅꯣꯇꯤꯁ ꯍꯥꯏꯕꯗꯨꯅ ꯑꯍꯧꯕꯅꯤ ꯍꯥꯏꯅ ꯂꯧꯅꯩ ꯃꯗꯨꯒꯤ ꯃꯇꯨꯡ 1690ꯗ USAꯒꯤ ꯑꯍꯥꯟꯕ ꯄꯥꯎꯆꯦ ꯄꯕ꯭ꯂꯤꯛ ꯑꯣꯀꯨꯔꯦꯟꯁꯦꯁ ꯕꯣꯠ ꯐꯣꯔꯦꯟ ꯑꯦꯟ ꯗꯣꯃꯦꯁꯇꯤꯛ ꯊꯣꯔꯛꯈꯤ ꯂꯟꯗꯟꯗ ꯑꯍꯥꯟꯕ ꯅꯨꯡꯇꯤꯒꯤ ꯐꯣꯡꯕ ꯄꯥꯎꯆꯦ ꯗꯦꯜꯂꯤ ꯀꯣꯔꯥꯟ ꯈ꯭ꯔꯤꯁꯇ ꯀꯨꯝꯖꯥ 1702ꯗ ꯊꯣꯔꯛꯈꯤ ꯚꯥꯔꯠꯀꯤ ꯂꯩꯃꯥꯏꯗ ꯄꯥꯎꯆꯦ ꯆꯦꯐꯣꯡꯒꯤ ꯏꯍꯧ ꯕ꯭ꯔꯤꯇꯤꯁꯅ ꯄꯨꯁꯤꯜꯂꯛꯈꯤ ꯖꯦꯝꯁ ꯑꯒꯁꯇꯁ ꯍꯤꯛꯀꯤꯅ 1788ꯀꯤ ꯖꯅꯋꯥꯔꯤ 29ꯗꯒꯤ ꯍꯧꯅ ꯀꯜꯀꯇꯥꯗ ꯕꯦꯡꯒꯣꯜ ꯒꯦꯖꯦꯠ ꯀꯧꯕ ꯀꯜꯀꯇꯥ ꯖꯦꯅꯔꯦꯜ ꯑꯦꯗꯚꯔꯇꯥꯏꯖꯔ ꯍꯥꯏꯅꯁꯨ ꯈꯪꯅꯈꯤꯕ ꯆꯦꯅꯥ ꯑꯅꯤ ꯄꯥꯟꯕ ꯍꯞꯇꯥꯒꯤ ꯆꯦꯐꯣꯡ ꯑꯃ ꯄꯨꯊꯣꯛꯈꯤ 1818ꯗ ꯈ꯭ꯔꯤꯁꯇ ꯀꯨꯝꯖꯥ 1919ꯗ ꯕꯦꯡꯒꯣꯂꯤ ꯂꯣꯜꯒꯤ ꯑꯍꯥꯟꯕ ꯆꯦꯐꯣꯡ ꯁꯃꯥꯆꯥꯔ ꯗꯔꯄꯟ ꯊꯥꯒꯤ ꯑꯣꯏꯅ ꯊꯣꯔꯛꯈꯤ ꯈ꯭ꯔꯤꯁꯇ ꯀꯨꯝꯖꯥ 1919 ꯍꯥꯏꯕꯗꯤ 1826ꯇꯅ ꯍꯤꯟꯗꯤꯒꯤ ꯑꯍꯥꯟꯕ ꯄꯥꯎꯆꯦ ꯎꯗꯥꯟꯠ ꯃꯔꯇꯟꯗ ꯀꯜꯀꯇꯥꯗꯒꯤ ꯆꯌꯣꯜꯒꯤ ꯑꯣꯏꯅ ꯐꯣꯡꯂꯛꯈꯤ ꯃꯅꯤꯄꯨꯔꯒ ꯌꯨꯝꯊꯪꯅꯔꯤꯕ ꯑꯁꯥꯝꯗ ꯄꯥꯎꯆꯦ ꯆꯦꯐꯣꯡꯒꯤ ꯏꯍꯧ ꯈ꯭ꯔꯤꯁꯇ ꯀꯨꯝꯖꯥ 1846ꯗ ꯑꯔꯨꯅꯣꯗꯣꯏ ꯀꯧꯕ ꯊꯥꯒꯤ ꯆꯦꯐꯣꯡ ꯄꯨꯊꯣꯛꯇꯨꯅ ꯍꯧꯔꯛꯈꯤ ꯃꯗꯨꯒꯤ ꯀꯥꯏꯅꯊꯪ 1922 ꯈꯛꯇꯗꯅꯤ ꯖꯅꯅꯦꯇꯥ ꯏꯔꯥꯕꯣꯠꯅ ꯃꯁꯥꯒꯤ ꯈꯨꯠꯏꯗ ꯃꯩꯇꯩ ꯆꯅꯨ ꯄꯨꯊꯣꯛꯇꯨꯅ ꯃꯅꯤꯄꯨꯔꯗ ꯆꯦꯐꯣꯡꯒꯤ ꯑꯍꯥꯟꯕ ꯏꯍꯧ ꯄꯨꯁꯤꯜꯂꯛꯈꯤꯕꯗꯨ ꯖꯅꯅꯦꯇꯥꯒꯤ ꯃꯩꯇꯩ ꯆꯅꯨ ꯆꯥꯡ ꯅꯥꯏꯅ ꯍꯞꯇꯥꯒꯤ ꯅꯠꯇ꯭ꯔꯒ ꯊꯥꯒꯤ ꯄꯨꯊꯣꯛꯂꯝꯕꯔꯥ ꯅꯠꯇ꯭ꯔꯒ ꯑꯀꯛꯅꯕ ꯃꯇꯝ ꯂꯩꯇꯅ ꯈꯨꯗꯣꯡ ꯆꯥꯒꯗꯕ ꯃꯇꯥꯡ ꯃꯇꯥꯡꯗ ꯄꯨꯊꯣꯛꯂꯝꯕꯔꯥ ꯍꯥꯏꯕꯁꯤꯃꯗꯤ ꯁꯦꯡꯅ ꯈꯪꯕ ꯉꯝꯗꯦ ꯑꯗꯨꯝꯅꯃꯛ ꯃꯩꯇꯩ ꯆꯅꯨ ꯑꯁꯤ ꯆꯍꯤ ꯈꯔ ꯂꯦꯞꯇꯅ ꯐꯣꯡꯂꯝꯃꯤ ꯍꯥꯏꯕꯁꯤꯃꯗꯤ ꯈ꯭ꯔꯤꯁꯇ ꯀꯨꯝꯖꯥ 1924ꯗ ꯀꯕꯤ ꯗꯥꯛꯇꯔ ꯀꯃꯜꯒꯤ ꯁꯩꯔꯦꯡ ꯃꯩꯇꯩ ꯆꯅꯨ ꯍꯥꯞꯇꯨꯅ ꯐꯣꯡꯂꯝꯕ ꯑꯁꯤꯅ ꯇꯥꯛꯏ ꯆꯦꯐꯣꯡ ꯑꯁꯤ ꯁꯥꯄꯥ ꯇꯧꯔꯒ ꯐꯣꯡꯕꯒꯤ ꯃꯍꯨꯠ ꯀꯥꯔꯕꯣꯟ ꯊꯥꯗꯨꯅ ꯈꯨꯠꯅ ꯏꯗꯨꯅ ꯐꯣꯡꯂꯝꯕꯒꯤ ꯃꯔꯝꯗꯤ ꯃꯇꯝ ꯑꯗꯨꯗ ꯂꯅꯥꯏ ꯃꯤꯑꯣꯏꯅ ꯂꯤꯡꯕ ꯄ꯭ꯔꯤꯟꯇꯤꯡ ꯄ꯭ꯔꯦꯁ ꯃꯅꯤꯄꯨꯔꯗ ꯂꯩꯔꯝꯗꯕꯅꯅꯤ ꯍꯥꯏꯅ ꯂꯧꯕ ꯌꯥꯏ ꯑꯃꯔꯣꯝꯗꯅ ꯈ꯭ꯔꯤꯁꯇ ꯀꯨꯝꯖꯥ 1924ꯗ ꯃꯅꯤꯄꯨꯔꯒꯤ ꯃꯄꯥꯟ ꯂꯝ ꯉꯁꯤꯒꯤ ꯕꯪꯒ꯭ꯂꯥꯗꯦꯁꯀꯤ ꯁꯤꯂꯦꯠꯇ ꯁ꯭ꯔꯤ ꯑꯔꯖꯨꯟ ꯁꯤꯡꯍꯅ ꯏꯗꯤꯇꯔ ꯑꯗꯨꯒ ꯁꯔꯕꯁ꯭ꯔꯤ ꯄꯔꯤꯖꯥꯠ ꯁꯤꯡꯍ ꯑꯃꯁꯨꯡ ꯔꯥꯝ ꯀ꯭ꯔꯤꯁꯅ ꯁꯤꯡꯍ ꯑꯅꯤꯅ ꯑꯦꯁꯤꯁꯇꯦꯟꯠ ꯑꯦꯗꯤꯇꯔ ꯑꯣꯏꯗꯨꯅ ꯖꯥꯒꯔꯟ ꯀꯧꯕ ꯊꯥꯒꯤ ꯆꯦꯐꯣꯡ ꯑꯃ ꯃꯅꯤꯄꯨꯔꯤ ꯑꯃꯗꯤ ꯕꯪꯒꯥꯂꯤ ꯂꯣꯜ ꯑꯅꯤꯃꯛꯇ ꯅꯝꯂꯒ ꯄꯨꯊꯣꯔꯛꯈꯤ ꯏꯁꯂꯥꯃꯤꯌꯥ ꯄ꯭ꯔꯦꯁ ꯁꯤꯂꯦꯠꯇ ꯅꯝꯂꯒ ꯄꯨꯊꯣꯔꯛꯈꯤꯕ ꯖꯥꯒꯔꯟꯅ ꯃꯅꯤꯄꯨꯔꯤ ꯆꯦꯐꯣꯡꯒꯤ ꯏꯇꯤꯍꯥꯁꯇ ꯁꯥꯄꯥ ꯇꯧꯗꯨꯅ ꯄꯨꯊꯣꯔꯛꯈꯤꯕ ꯑꯍꯥꯟꯕ ꯆꯦꯐꯣꯡꯅꯤ ꯃꯅꯤꯄꯨꯔꯗ ꯈ꯭ꯔꯤꯁꯇ ꯀꯨꯝꯖꯥ 1910 ꯐꯥꯎꯕ ꯄ꯭ꯔꯤꯟꯇꯤꯡ ꯄ꯭ꯔꯦꯁ ꯂꯩꯔꯝꯗꯦ ꯈ꯭ꯔꯤꯁꯇ ꯀꯨꯝꯖꯥ 1908ꯇ ꯃꯇꯝ ꯑꯗꯨꯒꯤ ꯃꯅꯤꯄꯨꯔ ꯁ꯭ꯇꯦꯠ ꯗꯔꯕꯥꯔꯅ ꯏꯝꯐꯥꯜꯗ ꯄ꯭ꯔꯤꯟꯇꯤꯡ ꯄ꯭ꯔꯦꯁ ꯑꯃ ꯂꯤꯡꯕꯒꯤ ꯑꯌꯥꯕ ꯄꯤꯔꯕ ꯃꯇꯨꯡ 1910ꯗ ꯃꯅꯤꯄꯨꯔ ꯁ꯭ꯇꯦꯠ ꯄ꯭ꯔꯤꯟꯇꯤꯡ ꯄ꯭ꯔꯦꯁ ꯂꯤꯡꯈꯤ ꯂꯅꯥꯏ ꯃꯤꯑꯣꯏꯅ ꯆꯪꯕ ꯌꯥꯕ ꯄ꯭ꯔꯦꯁ ꯅꯠꯇꯦ ꯀꯅꯥꯒꯨꯝꯕ ꯂꯅꯥꯏ ꯃꯤꯑꯣꯏꯅ ꯄ꯭ꯔꯦꯁ ꯂꯤꯡꯒꯦ ꯍꯥꯏꯔꯕꯗꯤ ꯁ꯭ꯇꯦꯠꯀꯤ ꯗꯤꯄꯣꯖꯤꯠ ꯑꯣꯏꯅ ꯂꯨꯄꯥ 1,000 ꯊꯝꯒꯗꯕꯅꯤ ꯅꯠꯇ꯭ꯔꯒꯗꯤ ꯄ꯭ꯔꯦꯁ ꯂꯤꯡꯕꯁꯨ ꯆꯦ ꯊꯝꯕꯁꯨ ꯌꯥꯔꯣꯏ ꯍꯥꯏꯕ ꯑꯥꯏꯟ ꯂꯩꯔꯝꯃꯤ ꯑꯗꯨꯝꯅꯃꯛ 1930ꯗꯗꯤ ꯄꯟꯗꯤꯠ ꯑꯇꯣꯝꯕꯥꯄꯨ ꯁꯔꯃꯅ ꯃꯄꯨ ꯑꯣꯏꯗꯨꯅ ꯏꯝꯐꯥꯜꯗ ꯆꯨꯔꯥꯆꯥꯟ ꯄ꯭ꯔꯤꯟꯇꯤꯡ ꯋꯥꯔꯛꯁ ꯀꯧꯕ ꯄ꯭ꯔꯦꯁ ꯑꯃ ꯂꯤꯡꯂꯛꯈꯤ
ꯃꯁꯤꯅ ꯃꯅꯤꯄꯨꯔꯗ ꯂꯅꯥꯏ ꯃꯤꯑꯣꯏꯅ ꯂꯤꯡꯕ ꯑꯍꯥꯟꯕ ꯄ꯭ꯔꯤꯟꯇꯤꯡ ꯄ꯭ꯔꯦꯁꯅꯤ꯫ ꯍꯥꯏꯔꯤꯕ ꯑꯁꯤꯒ ꯏꯀꯥꯟ ꯀꯥꯟꯅꯗꯅ ꯆꯍꯤ ꯑꯗꯨꯃꯛꯇꯗ ꯃꯅꯤꯄꯨꯔꯗ ꯂꯅꯥꯏ ꯃꯤꯑꯣꯏꯅ ꯂꯤꯡꯕ ꯑꯅꯤꯁꯨꯕ ꯄ꯭ꯔꯤꯟꯇꯤꯡ ꯄ꯭ꯔꯦꯁ ꯑꯣꯏꯅ ꯋꯥꯏ ꯄ꯭ꯔꯦꯁ ꯀꯧꯕ ꯄ꯭ꯔꯦꯁ ꯑꯃ ꯂꯤꯡꯂꯛꯈꯤꯕꯒ ꯏꯔꯣꯏꯅꯅ ꯗꯥꯛꯇꯔ ꯑꯦꯟ ꯂꯩꯔꯦꯟ ꯁꯤꯡꯍꯅ ꯏꯗꯤꯇꯔ ꯑꯣꯏꯗꯨꯅ ꯌꯀꯥꯏꯔꯣꯜ ꯀꯧꯕ ꯊꯥꯒꯤ ꯆꯦꯐꯣꯡ ꯑꯃ ꯄꯨꯊꯣꯔꯛꯈꯤ꯫ ꯃꯁꯤꯅ ꯃꯅꯤꯄꯨꯔꯗ ꯁꯄꯥ ꯇꯧꯗꯨꯅ ꯄꯨꯊꯣꯔꯛꯈꯤꯕ ꯑꯍꯥꯟꯕ ꯆꯦꯐꯣꯡꯅꯤ꯫ ꯗꯥꯛꯇꯔ ꯅꯤꯡꯊꯧꯖꯝ ꯂꯩꯔꯦꯟ ꯁꯤꯡꯍꯅ ꯏꯗꯤꯇꯔ ꯑꯣꯏꯗꯨꯅ ꯈ꯭ꯔꯤꯁꯇꯥꯕꯇ 1930 1930ꯒꯤ ꯑꯣꯛꯇꯣꯕꯔ ꯊꯥꯗ ꯑꯍꯥꯟꯕ ꯃꯁꯤꯡ ꯐꯣꯡꯕ ꯍꯧꯔꯛꯈꯤꯕ ꯊꯥꯒꯤ ꯆꯦꯐꯣꯡ ꯌꯀꯥꯏꯔꯣꯜ ꯑꯗꯨ 1935 ꯐꯥꯎꯕ ꯆꯍꯤ 5 ꯂꯦꯞꯇꯅ ꯐꯣꯡꯂꯝꯃꯤ ꯍꯥꯏꯕ ꯋꯥꯔꯣꯜ ꯄꯟꯕꯤꯔꯝꯕ ꯑꯍꯜ ꯂꯃꯟꯁꯤꯡꯒꯤ ꯈꯨꯠꯏ ꯀꯌꯥ ꯃꯔꯨꯝ ꯊꯦꯡꯅꯩ꯫ ꯑꯗꯨꯕꯨ ꯃꯗꯨꯒꯤ ꯆꯞ ꯆꯥꯕ ꯀꯣꯄꯤꯁꯤꯡꯗꯤ ꯐꯪꯕ ꯉꯝꯗꯦ꯫ ꯑꯗꯨꯝꯅꯃꯛ ꯌꯀꯥꯏꯔꯣꯜ ꯆꯦꯐꯣꯡꯒꯤ ꯀꯣꯄꯤ 5 ꯈꯛ ꯈꯣꯝꯖꯤꯜꯂꯒ ꯔꯥꯖꯀꯨꯃꯥꯔ ꯁꯅꯥꯍꯜ ꯁꯤꯡꯍꯅ ꯁꯝꯄꯥꯗꯟ ꯑꯣꯏꯗꯨꯅ ꯍꯥꯏꯗꯤ ꯑꯦꯗꯤꯇꯔ ꯑꯣꯏꯗꯨꯅ 1991ꯗ ꯃꯅꯤꯄꯨꯔ ꯁ꯭ꯇꯦꯠ ꯀꯂꯥ ꯑꯦꯀꯥꯗꯃꯤꯅ ꯌꯀꯥꯏꯔꯣꯜ ꯃꯤꯡꯊꯣꯜꯂꯒ ꯂꯥꯏꯔꯤꯛ ꯑꯣꯏꯅ ꯐꯣꯡꯗꯨꯅ ꯂꯩꯔꯦ꯫ ꯍꯥꯏꯔꯤꯕ ꯂꯥꯏꯔꯤꯛ ꯑꯁꯤꯗ ꯌꯥꯎꯔꯤꯕ ꯌꯀꯥꯏꯔꯣꯜ ꯆꯦꯐꯣꯡꯒꯤ ꯀꯣꯄꯤꯁꯤꯡ ꯑꯗꯨ ꯅꯩꯅꯗꯨꯅ ꯌꯦꯡꯕ ꯃꯇꯝꯗ 1930ꯗꯒꯤ 1933 ꯐꯥꯎꯕꯒꯤ ꯆꯍꯤ 3 ꯈꯛꯀꯤ ꯃꯇꯝ ꯑꯗꯨꯗ ꯃꯅꯤꯄꯨꯔꯒꯤ ꯈꯨꯟꯅꯥꯏ ꯃꯅꯨꯡꯗ ꯂꯥꯛꯈꯤꯕ ꯑꯍꯣꯡꯕ ꯀꯌꯥ ꯑꯃꯁꯨꯡ ꯃꯗꯨꯗ ꯃꯇꯝ ꯑꯗꯨꯒꯤ ꯃꯅꯤꯄꯨꯔꯗ ꯂꯥꯏꯔꯤꯛ ꯂꯥꯏꯁꯨ ꯍꯩꯅꯔꯕ ꯅꯍꯥꯔꯣꯜꯁꯤꯡꯅ ꯊꯝꯅꯔꯛꯈꯤꯕ ꯃꯤꯠꯌꯦꯡꯁꯤꯡꯒꯤ ꯃꯁꯛꯁꯤꯡ ꯇꯁꯦꯡꯅ ꯎꯕ ꯐꯪꯏ꯫ ꯈ꯭ꯔꯤꯁꯇ ꯀꯨꯝꯖꯥ 1930-33ꯒꯤ ꯃꯇꯝ ꯑꯗꯨ ꯃꯅꯤꯄꯨꯔꯗ ꯃꯤꯌꯥꯝꯕꯨ ꯃꯥꯂꯦꯝꯒꯤ ꯑꯣꯏꯅ ꯍꯣꯡꯂꯛꯀꯗꯧꯔꯕ ꯔꯥꯖꯅꯤꯇꯤꯒꯤ ꯃꯥꯏꯑꯣꯟ ꯆꯨꯝꯅꯕꯒꯤ ꯄꯥꯟꯗꯝꯗ 1934ꯗꯒꯤ ꯂꯤꯡꯂꯛꯀꯗꯧꯕ ꯅꯤꯈꯤꯜ ꯍꯤꯟꯗꯨ ꯃꯅꯤꯄꯨꯔꯤ ꯃꯍꯥꯁꯚꯥ ꯊꯣꯔꯛꯇ꯭ꯔꯤꯕ ꯃꯇꯝꯅꯤ꯫ ꯑꯗꯨꯒ ꯃꯅꯤꯄꯨꯔꯗ ꯑꯇꯝꯅꯅ ꯃꯅꯤꯄꯨꯔꯤ ꯁꯥꯍꯤꯇ꯭ꯌ ꯑꯃꯁꯨꯡ ꯀꯂꯥ ꯁꯪꯁꯀ꯭ꯔꯤꯇꯤ ꯌꯣꯛꯈꯠꯅꯕ ꯑꯃꯁꯨꯡ ꯆꯥꯎꯈꯠꯍꯟꯅꯕꯒꯤ ꯄꯥꯟꯗꯝꯗ ꯃꯇꯝ ꯑꯗꯨꯒꯤ ꯂꯥꯏꯔꯤꯛ ꯂꯥꯏꯁꯨ ꯍꯩꯔꯕ ꯑꯍꯜꯂꯣꯟ ꯅꯍꯥꯔꯣꯜꯁꯤꯡꯅ 1936ꯇꯒꯤ ꯂꯤꯡꯈꯠꯂꯛꯀꯗꯧꯔꯤꯕ ꯃꯅꯤꯄꯨꯔꯤ ꯁꯥꯍꯤꯇ꯭ꯌ ꯄꯔꯤꯁꯠꯁꯨ ꯊꯣꯔꯛꯇ꯭ꯔꯤꯕꯇ ꯅꯠꯇꯅ 1939ꯗ ꯊꯣꯛꯂꯛꯀꯗꯧꯕ ꯅꯨꯄꯤ ꯂꯥꯜꯒꯤ ꯃꯃꯤꯁꯨ ꯇꯝꯗ꯭ꯔꯤꯕ ꯃꯇꯝꯅꯤ꯫ ꯑꯗꯨꯝꯅꯃꯛ ꯃꯇꯝ ꯑꯗꯨ ꯃꯅꯤꯄꯨꯔꯗ ꯂꯥꯏꯔꯤꯛ ꯂꯥꯏꯁꯨ ꯍꯩꯔꯕ ꯅꯍꯥꯔꯣꯜ ꯀꯌꯥꯗꯤ ꯂꯩꯔꯦ꯫ ꯃꯇꯝ ꯑꯗꯨꯒꯤ ꯂꯩꯉꯥꯛ ꯆꯨꯞꯂꯤ ꯄꯥꯏꯕ ꯕ꯭ꯔꯤꯇꯤꯁꯅ ꯑꯅꯧꯕ ꯁꯦꯝꯒꯠ ꯁꯥꯒꯠꯄꯒꯤ ꯊꯕꯛ ꯀꯌా ꯍꯥꯏꯕꯗꯤ ꯂꯝꯕꯤ ꯊꯣꯡ, ꯏꯂꯦꯛꯇ꯭ꯔꯤꯁꯤꯇꯤ, ꯋꯥꯇꯔ ꯁꯄ꯭ꯂꯥꯏ, ꯇꯦꯂꯤꯒ꯭ꯔꯥꯐ, ꯄꯣꯁꯠ ꯑꯣꯐꯤꯁꯅꯆꯤꯡꯕ ꯁꯦꯝꯒꯠ ꯁꯥꯒꯠꯄ ꯑꯃꯁꯨꯡ ꯍꯧꯗꯣꯛꯇꯨꯅ ꯑꯅꯧꯕ ꯖꯨꯒꯀꯤ ꯑꯅꯧꯕ ꯌꯥꯋꯣꯜ ꯃꯁꯛ ꯀꯌꯥꯃꯨꯛ ꯎꯕ ꯍꯧꯔꯦ꯫ ꯍꯥꯟꯅꯒꯤ ꯃꯅꯤꯄꯨꯔꯤ ꯈꯨꯟꯅꯥꯏꯗ ꯀꯔꯤꯒꯨꯝꯕ ꯑꯃꯠꯇ ꯍꯣꯡꯕ ꯌꯥꯗꯕꯒꯤ ꯃꯑꯣꯡꯗ ꯂꯩꯔꯛꯄ ꯍꯛꯆꯤꯟꯕ ꯕꯩꯁꯅꯕ ꯈꯨꯟꯅꯥꯏꯒꯤ ꯃꯁꯛ ꯑꯗꯨꯗꯒꯤ ꯂꯩꯊꯣꯔꯛꯄ ꯃꯁꯛ ꯀꯌꯥ ꯂꯥꯛꯄ ꯍꯧꯔꯛꯈ꯭ꯔꯦ꯫ ꯃꯇꯝꯒꯤ ꯑꯀꯟꯕ ꯏꯔꯥꯡꯒ ꯁꯝꯅꯔꯕ ꯄ꯭ꯔꯤꯊꯤꯕꯤꯒꯤ ꯏ ꯄꯥꯎ ꯐꯥꯎꯅꯔꯕ ꯒꯥꯟꯙꯤꯖꯤꯒꯤ ꯂꯨꯆꯤꯡ ꯃꯈꯥꯗ ꯚꯥꯔꯠ ꯅꯤꯡꯇꯝꯕꯒꯤ ꯑꯥꯟꯗꯣꯂꯣꯟ ꯀꯟꯅ ꯆꯪꯁꯤꯜꯂꯤꯕ ꯔꯥꯖꯅꯤꯇꯤꯒꯤ ꯑꯀꯟꯕ ꯂꯥꯟꯊꯦꯡꯒꯤ ꯃꯇꯝꯅꯤ꯫ ꯑꯗꯨꯒꯨꯝꯕ ꯑꯍꯣꯡꯕ ꯏꯔꯥꯡ ꯏꯊꯤꯜ ꯏꯆꯦꯜ ꯏꯁꯤꯡ ꯅꯨꯡꯁꯤꯠ ꯀꯌꯥ ꯑꯗꯨ ꯃꯅꯤꯄꯨꯔꯗꯁꯨ ꯃꯔꯨ ꯑꯣꯏꯅ ꯃꯇꯝ ꯑꯗꯨꯒꯤ ꯂꯥꯏꯔꯤꯛ ꯂꯥꯏꯁꯨ ꯍꯩꯔꯕ ꯅꯍꯥꯔꯣꯜꯁꯤꯡꯒꯤ ꯋꯥꯈꯜ ꯃꯤꯠꯌꯦꯡꯗ ꯃꯃꯤ ꯇꯥꯕ ꯇꯞꯅ ꯇꯞꯅ ꯍꯧꯔꯛꯈꯤ ꯍꯥꯏꯕꯁꯤ ꯌꯀꯥꯏꯔꯣꯜ ꯆꯦꯐꯣꯡ ꯑꯗꯨꯗ ꯌꯥꯝꯅ ꯃꯌꯦꯛ ꯁꯦꯡꯅ ꯃꯃꯤ ꯇꯥꯕ ꯊꯦꯡꯅꯩ꯫ ꯍꯥꯏꯔꯤꯕ ꯑꯁꯤꯒꯤ ꯈꯨꯗꯝ ꯑꯣꯏꯅ ꯑꯦꯄ꯭ꯔꯤꯜ 1931ꯗ ꯐꯣꯡꯕ ꯌꯀꯥꯏꯔꯣꯜ ꯆꯦꯐꯣꯡꯒꯤ 8ꯁꯨꯕ ꯃꯁꯤꯡꯗ ꯌꯥꯎꯕ ꯈ꯭ꯋꯥꯏꯔꯥꯛꯄꯝ ꯆꯥꯎꯕ ꯑꯩꯈꯣꯏꯅ ꯈꯪꯅꯔꯤꯕ ꯀꯕꯤ ꯆꯥꯎꯕꯕꯨꯅꯤ ꯁꯤꯡꯍꯅ ꯏꯕ ꯅꯤꯡꯈꯥꯏꯔꯦ ꯍꯥꯏꯗꯅ ꯏꯁꯤꯠꯄ ꯅꯤꯄꯥ ꯑꯃꯒꯤ ꯑꯋꯥꯕ ꯗꯁꯥ ꯀꯧꯕ ꯁꯩꯔꯦꯡ ꯑꯃ ꯌꯥꯎꯔꯤ꯫ ꯃꯁꯤ ꯌꯦꯡꯕ ꯌꯥꯏ꯫ ꯅꯤꯡꯈꯥꯏꯔꯦ꯫ ꯃꯦꯜꯂꯣ ꯂꯥꯎ ꯂꯣꯏꯅ ꯅꯤꯡꯈꯥꯏꯔꯦ, ꯁꯥꯍꯤꯇ꯭ꯌꯒꯤ ꯄꯟꯌꯥꯏꯃꯛꯇ ꯍꯥꯟꯅ ꯅꯝꯈꯥꯏꯔꯦ, ꯀꯅꯥꯒꯤ ꯂꯤꯂꯥ ꯀꯅꯥꯒꯤ ꯏꯁꯩ ꯂꯣꯏꯅ ꯇꯥꯎꯊꯔꯦ, ꯉꯝꯒꯗꯕ ꯊꯤꯡꯍꯧꯔꯣ, ꯑꯣ ꯄꯥꯊꯔꯦ ꯄꯥꯊꯔꯦ ꯍꯥꯏꯗꯅ ꯏꯂꯤꯞꯁ ꯗꯣꯠ ꯗꯣꯠ ꯊꯝꯖꯔꯦ꯫ ꯂꯥꯏꯕꯛ ꯆꯥꯎꯕ ꯏꯁꯤꯠꯄ ꯊꯣꯏꯅꯗꯨꯝ ꯌꯥꯟꯈꯥꯏꯔꯣ, ꯆꯦꯜꯂꯛꯂꯤꯕ ꯏꯆꯦꯜ ꯑꯗꯨ ꯏꯄꯥꯛꯇꯗꯨꯝ ꯇꯤꯜꯍꯟꯈ꯭ꯔꯣ, ꯃꯇꯝꯒꯤ ꯏꯔꯩ ꯑꯀꯟꯕ ꯀꯅꯥꯅꯕꯨ ꯊꯤꯡꯉꯨꯅꯤ, ꯑꯔꯤꯕꯒꯤ ꯃꯍꯨꯠꯇ ꯑꯅꯧꯕ ꯃꯍꯧꯁꯥꯒꯤ ꯅꯤꯌꯣꯝꯅꯤ, ꯐꯤꯖꯦꯠ ꯑꯣꯜꯂꯦ ꯁꯝꯈꯥꯛ ꯍꯣꯡꯂꯦ ꯀꯔꯤ ꯂꯩꯔꯤꯕ, ꯈꯔ ꯑꯗꯨ ꯊꯤꯡꯉꯨꯗꯨꯅ ꯅꯪꯒꯤ ꯀꯔꯤ ꯀꯥꯟꯅꯕ, ꯑꯐꯕꯅ ꯂꯧꯒꯅꯤ ꯐꯠꯇꯕꯅ ꯇꯣꯛꯀꯅꯤ
ꯀꯔꯤ ꯀꯥꯏꯕ ꯑꯗꯨꯒ ꯑꯃꯨꯛꯁꯨ ꯗꯣꯠ ꯑꯃꯨꯛ ꯊꯝꯖꯔꯦ ꯏꯂꯤꯞꯁ ꯑꯃꯨꯛ ꯊꯝꯖꯔꯦ ꯀꯨꯝꯒꯤ ꯏꯔꯪꯁꯨ ꯍꯧꯔꯛꯂꯦ ꯑꯉꯥꯡ ꯅꯨꯕꯤꯅ ꯂꯥꯎꯔꯛꯂꯦ ꯅꯣꯡꯉꯣ ꯆꯨꯊꯔꯣ ꯂꯥꯡꯖꯤꯟ ꯃꯇꯣꯟ ꯊꯨꯝꯃꯠꯂꯣ ꯄꯥꯠꯁꯣꯏ ꯅꯨꯔꯥꯕꯤ ꯇꯦꯛꯈꯠꯂꯣ ꯍꯅꯨꯕ ꯍꯅꯨꯕꯤ ꯇꯥꯎꯊꯔꯣ ꯍꯥꯏꯔꯤꯕ ꯁꯩꯔꯦꯡ ꯑꯁꯤꯗ ꯀꯕꯤꯅ ꯃꯇꯝ ꯑꯗꯨꯒꯤ ꯃꯅꯤꯄꯨꯔꯤ ꯈꯨꯟꯅꯥꯏ ꯑꯃꯁꯨꯡ ꯅꯥꯠꯀꯤ ꯑꯣꯏꯕ ꯃꯁꯛꯁꯤꯡꯗ ꯃꯇꯝꯒꯤ ꯑꯅꯧꯕ ꯑꯀꯟꯕ ꯏꯆꯦꯜ ꯑꯃ ꯂꯥꯛꯂꯦ ꯍꯥꯏꯕꯗꯨ ꯃꯌꯦꯛ ꯁꯦꯡꯅ ꯐꯣꯡꯗꯣꯛꯂꯤ ꯑꯗꯨꯒꯨꯝꯕ ꯅꯧꯅ ꯂꯥꯛꯂꯤꯕ ꯑꯍꯣꯡꯕꯁꯤꯡ ꯑꯗꯨ ꯑꯍꯥꯟꯕꯗ ꯂꯥꯏꯅꯤꯡ ꯙꯔꯃꯗ ꯅꯥꯠ ꯀꯂꯥ ꯁꯪꯁꯀ꯭ꯔꯤꯇꯤꯗ ꯑꯍꯨꯝꯁꯨꯕꯗ ꯑꯦꯖꯨꯀꯦꯁꯟ ꯁꯤꯛꯁꯥꯗ ꯑꯃꯁꯨꯡ ꯃꯔꯤꯁꯨꯕꯗ ꯑꯔꯊꯅꯤꯇꯤ ꯏꯀꯣꯅꯣꯃꯤꯗ ꯍꯥꯏꯔꯤꯕ ꯂꯝ ꯃꯔꯤ ꯑꯁꯤꯗꯅꯤ ꯍꯥꯏꯕꯒꯤꯁꯨ ꯌꯀꯥꯏꯔꯣꯜ ꯆꯦꯐꯣꯡꯒꯤ ꯀꯣꯄꯤꯁꯤꯡ ꯑꯗꯨꯗ ꯇꯥꯛꯂꯝꯂꯤꯕꯒꯨꯝ ꯊꯦꯡꯅꯩ ꯍꯥꯏꯔꯤꯕꯁꯤꯡ ꯑꯁꯤꯒꯤ ꯃꯅꯨꯡꯗ ꯑꯅꯤꯁꯨꯕꯒꯤ ꯅꯥꯠ ꯀꯂꯥ ꯁꯪꯁꯀ꯭ꯔꯤꯇꯤꯒꯤ ꯃꯇꯥꯡꯗ ꯂꯥꯛꯄ ꯑꯍꯣꯡꯕ ꯀꯌꯥꯒꯤ ꯑꯃꯗꯤ ꯍꯣꯡꯂꯛꯂꯤꯕꯁꯤꯡ ꯑꯗꯨꯅ ꯃꯅꯤꯄꯨꯔꯤ ꯈꯨꯟꯅꯥꯏꯗ ꯄꯤꯔꯛꯄ ꯑꯐ ꯐꯠꯇꯒꯤ ꯏꯊꯤꯜꯅꯆꯤꯡꯕ ꯀꯌꯥꯒꯤ ꯃꯇꯥꯡꯗ ꯃꯆꯥ ꯈꯥꯏꯅ ꯏꯔꯝꯕ ꯊꯦꯡꯅꯩ ꯈꯨꯗꯝ ꯑꯣꯏꯅ ꯑꯣꯒꯁ 1931ꯒꯤ ꯌꯀꯥꯏꯔꯣꯜꯗ ꯃꯣꯏꯔꯥꯡ ꯄꯔꯕꯒꯤ ꯃꯇꯥꯡꯗ ꯐꯣꯡꯂꯝꯕ ꯄꯥꯎ ꯑꯃ ꯌꯦꯡꯕ ꯌꯥꯏ ꯈ꯭ꯔꯤꯁꯇ ꯀꯨꯝꯖꯥ 1931 ꯖꯨꯂꯥꯏ ꯊꯥꯗ ꯁ꯭ꯔꯤꯖꯨꯛꯇ ꯂꯩꯔꯦꯟ ꯁꯤꯡꯍꯅ ꯁꯚꯥꯄꯇꯤ ꯑꯣꯏꯗꯨꯅ ꯂꯥꯏꯔꯤꯛ ꯌꯦꯡꯐꯝ ꯂꯩꯀꯥꯏꯗ ꯃꯤꯇꯤꯡ ꯑꯃ ꯇꯧꯈꯤ ꯁꯚꯥꯗ ꯂꯦꯞꯅꯈꯤꯕ ꯋꯥꯔꯦꯞꯇꯤ ꯍꯧꯖꯤꯛ ꯇꯧꯅꯔꯤꯕ ꯃꯣꯏꯔꯥꯡ ꯄꯔꯕ ꯍꯥꯏꯕ ꯀꯨꯝꯍꯩ ꯑꯁꯤꯗꯒꯤ ꯀꯔꯤꯒꯨꯝꯕ ꯇꯝꯕ ꯌꯥꯕ ꯀꯥꯟꯅꯕ ꯕꯤꯁꯣꯏ ꯑꯃꯠꯇ ꯎꯗꯕ ꯀꯨꯝꯍꯩ ꯑꯁꯤ ꯌꯦꯡꯉꯨꯕꯗꯒꯤ ꯁꯃꯥꯖꯗ ꯍꯦꯟꯅ ꯀꯥꯟꯅꯗꯕ ꯑꯃꯥꯡꯕ ꯊꯣꯔꯛꯄ ꯌꯥꯏ ꯍꯥꯏꯅ ꯂꯃꯥꯏ 123ꯗ 123ꯗ ꯌꯥꯎꯕꯗꯨ ꯀꯣꯠꯅꯤ ꯇꯧꯖꯕ ꯑꯗꯨꯗꯒꯤ ꯃꯣꯏꯔꯥꯡ ꯄꯔꯕ ꯀꯧꯔꯅꯨꯁꯤ ꯍꯥꯏꯅ ꯂꯦꯞꯅꯈꯤ ꯑꯗꯨꯒꯤ ꯃꯇꯨꯡ ꯇꯥꯡ 18 ꯊꯥ 3 ꯍꯥꯏꯕꯗꯤ 17 ꯑꯦꯄ꯭ꯔꯤꯜ 1932 ꯏꯪꯗ ꯋꯥꯡꯈꯩ ꯈꯨꯅꯧꯗ ꯃꯤ ꯄꯨꯝꯅꯃꯛꯀꯤ ꯌꯨꯝꯗ ꯁꯥꯟꯅꯍꯟꯗꯕꯗꯒꯤ ꯂꯝꯍꯥꯡꯗ ꯃꯥꯟꯗꯣꯞ ꯈꯟꯗꯨꯅ ꯀꯩꯁꯥꯝꯄꯥꯠ ꯃꯣꯏꯔꯥꯡ ꯄꯔꯕ ꯁꯥꯟꯅꯕꯗ ꯑꯃꯥꯡꯕ ꯆꯐꯨ ꯂꯪꯁꯤꯜꯂꯛꯇꯨꯅ ꯀꯨꯝꯍꯩ ꯀꯥꯏꯈꯤ ꯑꯗꯨꯗꯒꯤ ꯃꯇꯝ ꯈꯔ ꯂꯩꯔꯒ ꯑꯍꯜꯂꯣꯜꯗ ꯍꯥꯏꯖꯗꯨꯅ ꯂꯥꯏꯔꯤꯛ ꯌꯦꯡꯐꯝ ꯂꯩꯀꯥꯏꯗ ꯃꯣꯏꯔꯥꯡ ꯄꯔꯕ ꯑꯅꯤ ꯐꯥꯡꯅꯈꯤ ꯍꯥꯏ ꯃꯗꯨꯒꯤ ꯃꯇꯥꯡꯗꯅ ꯑꯁꯨꯝꯅ ꯏꯔꯤ ꯙꯟꯌ ꯂꯤꯡꯖꯦꯜ ꯐꯕꯒꯤ ꯄꯟꯊꯣꯡ ꯑꯔꯣꯏꯕ ꯎꯠꯄ ꯑꯣꯟꯊꯣꯛꯄꯅꯤ ꯅꯍꯥꯟ ꯃꯣꯏꯔꯥꯡ ꯄꯔꯕ ꯇꯧꯁꯤ ꯍꯥꯏꯔꯒ ꯑꯍꯟꯅ ꯈꯥꯝꯒꯗꯕꯅꯤ ꯑꯗꯨꯕꯨ ꯑꯣꯟꯅ ꯇꯩꯅꯈꯤꯗꯨꯅ ꯑꯍꯟꯅ ꯃꯣꯏꯔꯥꯡ ꯄꯔꯕ ꯄꯥꯡꯈꯠꯂꯛꯂꯦ ꯖꯨꯛ ꯑꯁꯤ ꯑꯣꯟꯊꯣꯛꯄ ꯖꯨꯛ ꯍꯥꯏꯕꯗꯨꯅꯤ ꯍꯥꯏꯅ ꯂꯃꯥꯏ 212ꯗ ꯌꯥꯎꯔꯤ ꯑꯁꯤꯒꯨꯝꯕ ꯃꯇꯝ ꯑꯗꯨꯒꯤ ꯃꯅꯤꯄꯨꯔꯤ ꯈꯨꯟꯅꯥꯏꯒꯤ ꯃꯅꯨꯡꯗ ꯆꯠꯅꯕꯤ ꯅꯥꯠꯀꯤ ꯃꯅꯨꯡꯗ ꯍꯣꯡꯂꯛꯄ ꯃꯁꯛ ꯑꯃ ꯑꯣꯏꯅ ꯊꯣꯔꯛꯈꯤꯕ ꯃꯣꯏꯔꯥꯡ ꯄꯔꯕ ꯄꯦꯅꯥ ꯒꯣꯁꯇ ꯂꯤꯂꯥ ꯅꯧꯀꯥ ꯈꯦꯂꯥ ꯃꯩꯇꯩꯂꯣꯟꯗ ꯁꯛꯄ ꯕꯥꯁꯛ ꯃꯩꯇꯩꯂꯣꯟꯗ ꯁꯛꯄ ꯍꯣꯂꯤ ꯏꯁꯩ ꯒꯣꯔ ꯂꯤꯂꯥ ꯃꯅꯤꯄꯨꯔꯤ ꯊꯤꯌꯦꯇꯔꯒꯤ ꯂꯤꯂꯥ ꯃꯈꯜꯁꯤꯡ ꯑꯗꯨꯒ ꯍꯥꯟꯅꯗꯒꯤ ꯂꯩꯖꯔꯛꯄ ꯕꯁꯟꯇ ꯔꯥꯁ ꯑꯃꯗꯤ ꯑꯇꯩ ꯖꯒꯣꯏ ꯔꯥꯁ ꯃꯈꯜꯅꯆꯤꯡꯕꯁꯤꯡꯒꯤ ꯃꯔꯝꯗ ꯃꯆꯥ ꯈꯥꯏꯅ ꯑꯐ ꯐꯠꯇ ꯅꯩꯅꯗꯨꯅ ꯐꯣꯡꯂꯝꯕ ꯄꯥꯎꯗꯝ ꯀꯌꯥꯁꯨ ꯊꯦꯡꯅꯩ ꯃꯌꯥꯝ ꯑꯗꯨꯒꯤ ꯃꯅꯨꯡꯗꯒꯤ ꯈꯨꯅꯧꯗ ꯄꯦꯅꯥ ꯇꯥꯒꯅꯤ ꯇꯥꯔꯣꯏ ꯍꯥꯏꯗꯨꯅ ꯈꯠꯅꯕꯒꯤ ꯊꯧꯗꯣꯛ ꯑꯃ ꯊꯣꯛꯈꯤꯕꯗꯒꯤ ꯌꯀꯥꯏꯔꯣꯜ ꯆꯦꯐꯣꯡꯒꯤ ꯑꯦꯗꯤꯇꯔ ꯃꯁꯥꯃꯛꯅ ꯏꯔꯝꯕ ꯇꯥꯅꯤꯡꯕ ꯀꯥꯡꯕꯨꯗꯒꯤ ꯇꯥꯅꯤꯡꯗꯕ ꯀꯥꯡꯕꯨꯅ ꯌꯥꯝꯏ ꯑꯩꯈꯣꯏꯅ ꯅꯤꯡꯖꯕꯗꯤ ꯄꯦꯅꯥ ꯇꯥꯕ ꯑꯁꯤ ꯍꯦꯟꯖꯤꯟꯃꯜꯂꯤ ꯅꯨꯄꯤ ꯑꯉꯥꯡ ꯉꯥꯎꯅꯅꯕ ꯊꯧꯔꯥꯡꯕ ꯑꯣꯏꯅ ꯊꯣꯛꯏ ꯍꯥꯏꯅ ꯈꯟꯖꯩ ꯍꯥꯏꯅ ꯏꯕ ꯑꯃꯁꯨ ꯑꯩꯈꯣꯏꯒꯤ ꯍꯧꯖꯤꯛꯀꯤ ꯂꯥꯏꯔꯤꯛ ꯌꯀꯥꯏꯔꯣꯜꯒꯤ ꯐꯣꯡꯉꯤꯕ ꯂꯥꯏꯔꯤꯛꯁꯤꯒꯤ ꯂꯃꯥꯏ 212ꯗ ꯌꯥꯎꯔꯤ ꯑꯁꯨꯝꯅ ꯃꯅꯤꯄꯨꯔꯗ ꯈ꯭ꯋꯥꯏꯗꯒꯤ ꯑꯍꯥꯟꯕ ꯁꯄꯥ ꯇꯧꯗꯨꯅ ꯈ꯭ꯔꯤꯁꯇ ꯀꯨꯝꯖꯥ 1930ꯒꯤ ꯑꯣꯛꯇꯣꯕꯔꯗꯒꯤ ꯐꯣꯡꯂꯛꯈꯤꯕ ꯊꯥꯒꯤ ꯆꯦꯐꯣꯡ ꯌꯀꯥꯏꯔꯣꯜꯗ ꯃꯇꯝ ꯑꯗꯨꯒꯤ ꯃꯅꯤꯄꯨꯔꯒꯤ ꯈꯨꯟꯅꯥꯏꯗ ꯂꯥꯏꯅꯤꯡ ꯅꯥꯠ ꯑꯦꯖꯨꯀꯦꯁꯟ ꯑꯃꯁꯨꯡ ꯏꯀꯣꯅꯣꯃꯤꯒ ꯃꯔꯤ ꯂꯩꯅꯕ ꯋꯥꯈꯜ ꯃꯤꯠꯌꯦꯡꯒꯤ ꯄꯥꯎꯗꯝ ꯈꯨꯏ ꯀꯌꯥꯃꯨꯛ ꯃꯔꯥꯡ ꯀꯥꯏꯅ ꯊꯦꯡꯅꯔꯒꯁꯨ ꯔꯥꯖꯅꯤꯇꯤꯒꯤ ꯑꯣꯏꯕ ꯑꯍꯣꯡꯕ ꯃꯤꯠꯌꯦꯡꯒꯤ ꯈꯨꯠꯏꯗꯤ ꯊꯦꯡꯅꯗꯦ ꯃꯁꯤꯒꯤ ꯃꯔꯝ ꯑꯁꯤ ꯃꯇꯝ ꯑꯗꯨꯗ ꯂꯩꯔꯝꯕ ꯕ꯭ꯔꯤꯇꯤꯁ ꯑꯃꯁꯨꯡ ꯅꯤꯡꯊꯧ ꯂꯩꯉꯥꯛꯀꯤ ꯑꯍꯛꯄ ꯀꯥꯡꯂꯣꯟ ꯀꯌꯥꯃꯨꯛ ꯂꯩꯔꯝꯕꯅ ꯑꯣꯏꯔꯝꯕ ꯌꯥꯏ ꯑꯁꯨꯝꯅ ꯆꯠꯊꯔꯛꯈꯤꯕ ꯑꯗꯨ ꯌꯀꯥꯏꯔꯣꯜ ꯆꯦꯐꯣꯡꯒꯤ ꯃꯇꯝꯗ ꯑꯃꯁꯨꯡ ꯃꯇꯨꯡꯗ ꯊꯣꯔꯛꯈꯤꯕ ꯃꯅꯤꯄꯨꯔꯤ ꯄꯥꯎꯆꯦ ꯆꯦꯐꯣꯡꯁꯤꯡꯅꯁꯨ
ꯂꯥꯏꯅꯤꯡ, ꯅꯥꯠ, ꯑꯦꯖꯨꯀꯦꯁꯟ ꯑꯃꯁꯨꯡ ꯏꯀꯣꯅꯣꯃꯤꯒ ꯃꯔꯤ ꯂꯩꯅꯕ ꯋꯥꯈꯜ ꯃꯤꯠꯌꯦꯡꯒꯤ ꯄꯥꯎꯗꯝ ꯑꯣꯏꯕ ꯈꯨꯠꯏꯁꯤꯡ ꯈꯛꯇꯃꯛ ꯐꯣꯡꯅꯗꯨꯅ ꯂꯥꯛꯈꯤ꯫ ꯑꯗꯨꯕꯨ ꯃꯅꯤꯄꯨꯔꯗ ꯑꯍꯥꯟꯕ ꯔꯥꯖꯅꯤꯇꯤꯒꯤ ꯑꯣꯏꯕ ꯋꯥꯈꯜꯂꯣꯟꯗ ꯈ꯭ꯔꯤꯁꯇ ꯀꯨꯝꯖꯥ 1934ꯒꯤ ꯃꯦꯒꯤ ꯇꯥꯡ 30ꯗꯒꯤ ꯂꯤꯡꯈꯠꯂꯛꯈꯤꯕ ꯅꯤꯈꯤꯜ ꯍꯤꯟꯗꯨ ꯃꯅꯤꯄꯨꯔꯤ ꯃꯍꯥꯁꯚꯥꯅ ꯃꯁꯤꯒꯤ ꯃꯔꯤꯁꯨꯕ ꯁꯦꯁꯟ ꯑꯣꯏꯅ ꯆꯤꯡꯉꯥꯗ 1938ꯒꯤ ꯗꯤꯁꯦꯝꯕꯔ ꯇꯥꯡ 19-30ꯗ ꯐꯝꯈꯤꯕ ꯃꯤꯐꯝꯗꯒꯤꯗꯤ ꯃꯍꯥꯁꯚꯥꯒꯤ ꯃꯤꯡꯗꯒꯤ ꯍꯤꯟꯗꯨ ꯍꯥꯏꯕ ꯋꯥꯍꯩ ꯂꯧꯊꯣꯛꯄꯒ ꯂꯣꯏꯅꯅ ꯑꯐꯣꯡꯕ ꯔꯥꯖꯅꯤꯇꯤꯒꯤ ꯗꯣꯜ ꯑꯃ ꯑꯣꯏꯅ ꯆꯣꯡꯊꯣꯔꯛꯇꯨꯅ ꯂꯦꯞꯂꯛꯈꯤꯕꯗꯒꯤ ꯃꯅꯤꯄꯨꯔꯤ ꯄꯥꯎꯆꯦ ꯆꯦꯐꯣꯡꯒꯤ ꯃꯥꯏꯑꯣꯟꯁꯨ ꯍꯣꯡꯂꯛꯈꯤ꯫ ꯅꯤꯈꯤꯜ ꯍꯤꯟꯗꯨ ꯃꯅꯤꯄꯨꯔꯤ ꯃꯍꯥꯁꯚꯥ ꯍꯥꯏꯕꯗꯒꯤ ꯍꯤꯟꯗꯨ ꯍꯥꯏꯕ ꯋꯥꯍꯩ ꯂꯧꯊꯣꯛꯇꯨꯅ ꯑꯁꯦꯡꯕ ꯔꯥꯖꯅꯤꯇꯤ ꯗꯜ ꯑꯃ ꯑꯣꯏꯅ ꯂꯦꯞꯂꯛꯈꯤꯕ ꯑꯗꯨꯅ ꯃꯇꯝ ꯑꯗꯨꯒꯤ ꯃꯅꯤꯄꯨꯔꯗ ꯐꯣꯡꯕ ꯄꯥꯎꯆꯦ ꯆꯦꯐꯣꯡꯁꯤꯡꯗ ꯑꯀꯟꯕ ꯏꯊꯤꯜ ꯄꯤꯔꯛꯈꯤꯕꯗꯨ ꯂꯩꯕꯥꯛ ꯅꯤꯡꯊꯧꯒꯤ ꯃꯥꯌꯣꯛꯇ ꯔꯥꯖꯅꯤꯇꯤ ꯗꯜ ꯑꯣꯏꯅ ꯆꯣꯡꯊꯣꯛꯂꯕ ꯃꯍꯥꯁꯚꯥꯗ ꯂꯩꯉꯥꯛꯀꯤ ꯀꯔꯃꯆꯥꯔꯤ ꯑꯃꯠꯇꯅ ꯌꯥꯎꯕ ꯌꯥꯔꯣꯏ ꯍꯥꯏꯅ ꯊꯣꯔꯛꯈꯤꯕ ꯂꯩꯉꯥꯛꯀꯤ ꯑꯣꯔꯗꯔ ꯃꯇꯨꯡ ꯏꯟꯅ ꯖꯅꯅꯦꯇꯥ ꯍꯤꯖꯝ ꯏꯔꯥꯕꯣꯠꯅ ꯁꯔꯗꯔ ꯄꯟꯆꯥꯌꯠ ꯀꯣꯔꯠꯀꯤ ꯍꯥꯏꯕꯗꯤ ꯀꯣꯔꯠꯀꯤ ꯁꯦꯀꯦꯟ ꯀ꯭ꯂꯥꯁ ꯃꯦꯖꯤꯁꯇ꯭ꯔꯦꯠ ꯑꯣꯏꯕꯒꯤ ꯂꯧ ꯄꯔꯤ 25 ꯑꯃꯁꯨꯡ ꯊꯥꯒꯤ ꯇꯣꯂꯣꯞ ꯂꯨꯄꯥ 25 ꯀꯥꯎꯊꯣꯛꯈꯤꯕ ꯑꯗꯨꯒ ꯃꯇꯝ ꯑꯗꯨꯒꯤ ꯃꯅꯤꯄꯨꯔꯗ ꯃꯁꯥꯃꯛ ꯃꯦꯇ꯭ꯔꯤꯛ ꯄꯥꯁ ꯇꯧꯔꯕ ꯃꯤꯑꯣꯏ ꯑꯃ ꯑꯣꯏꯅ ꯂꯧꯔꯨꯡꯁꯪꯗ ꯀꯦꯔꯥꯅꯤ ꯑꯣꯏꯕꯒꯤ ꯐꯝ ꯊꯥꯗꯣꯛꯈꯤꯕ ꯑꯦꯂꯥꯡꯕꯝ ꯇꯣꯝꯄꯣꯛꯁꯤꯡꯍ ꯑꯅꯤꯅ ꯑꯣꯏꯒꯅꯤ ꯍꯥꯏꯅ ꯂꯧꯕ ꯌꯥꯏ꯫ ꯈ꯭ꯔꯤꯁꯇ ꯀꯨꯝꯖꯥ 1932ꯒꯤ ꯑꯣꯒꯁꯠ ꯊꯥꯗ ꯃꯅꯤꯄꯨꯔꯒꯤ ꯑꯍꯥꯟꯕ ꯅꯨꯡꯇꯤꯒꯤ ꯄꯥꯎꯆꯦ ꯑꯣꯏꯅ ꯊꯣꯡꯕꯝ ꯒꯣꯀꯨꯜ ꯆꯟꯗ꯭ꯔ ꯁꯤꯡꯍꯅ ꯑꯦꯗꯤꯇꯔ ꯑꯣꯏꯗꯨꯅ ꯆꯨꯔꯥꯆꯥꯟ ꯄ꯭ꯔꯤꯟꯇꯤꯡ ꯋꯥꯔꯛꯁꯇ ꯅꯝꯂꯒ ꯗꯩꯅꯤꯛ ꯃꯅꯤꯄꯨꯔ ꯄ꯭ꯔꯇꯤꯀꯥ ꯊꯣꯔꯛꯈꯤ꯫ ꯃꯗꯨꯒꯤ ꯃꯇꯨꯡ ꯑꯅꯤꯁꯨꯕ ꯂꯟꯖꯥꯎ ꯃꯃꯥꯡ ꯐꯥꯎꯕꯗ ꯃꯅꯤꯄꯨꯔꯗ ꯍꯞꯇꯥꯒꯤ ꯆꯦꯐꯣꯡ ꯑꯣꯏꯅ 1938ꯇ R.K. ꯁꯤꯇꯣꯜꯖꯤꯠ ꯁꯤꯡꯍꯅ ꯑꯦꯗꯤꯇꯔ ꯑꯣꯏꯗꯨꯅ ꯇꯔꯨꯟ ꯃꯅꯤꯄꯨꯔ ꯑꯗꯨꯒ 1939ꯗꯅ ꯁꯤꯇꯣꯜꯖꯤꯠꯀ ꯗꯦꯕꯦꯟꯗ꯭ꯔꯅꯥꯊ ꯕꯦꯖꯕꯔꯨꯋꯥ ꯀꯧꯕ ꯑꯁꯥꯃꯤꯖ ꯑꯃꯒ ꯄꯨꯟꯅ ꯑꯦꯗꯤꯇꯔ ꯑꯣꯏꯃꯤꯟꯅꯗꯨꯅ ꯑꯁꯥꯃꯤꯖ ꯑꯃꯁꯨꯡ ꯃꯅꯤꯄꯨꯔꯤꯗ ꯄꯨꯟꯅ ꯐꯣꯡꯕ ꯃꯅꯤꯄꯨꯔ ꯃꯇꯝ ꯊꯣꯔꯛꯈꯤ꯫ ꯊꯥꯒꯤ ꯆꯦꯐꯣꯡꯗꯗꯤ 1934ꯗ ꯑꯔꯥꯝꯕꯝ ꯗꯔꯦꯟꯗ꯭ꯔꯖꯤꯠꯅ ꯑꯦꯗꯤꯇꯔ ꯑꯣꯏꯕ ꯂꯂꯤꯇ ꯃꯟꯖꯨꯔꯤ, 1938ꯇ ꯁꯒꯣꯜꯁꯦꯝ ꯏꯟꯗ꯭ꯔꯃꯅꯤ ꯁꯤꯡꯍꯅ ꯑꯦꯗꯤꯇꯔ ꯑꯣꯏꯕ ꯃꯩꯇꯩ ꯃꯥꯏꯕ, 1941ꯗ P.H. ꯒꯧꯔꯆꯟꯗ꯭ꯔꯅ ꯑꯦꯗꯤꯇꯔ ꯑꯣꯏꯕ ꯃꯩꯇꯩ ꯑꯃꯗꯤ ꯅꯤꯡꯊꯧꯈꯣꯡꯖꯝ ꯇꯣꯝꯕꯤ ꯁꯤꯡꯍꯅ ꯑꯦꯗꯤꯇꯔ ꯑꯣꯏꯕ ꯁꯥꯇ꯭ꯔ ꯖꯒꯠ ꯀꯧꯕ ꯊꯥꯒꯤ ꯆꯦꯐꯣꯡꯁꯤꯡ ꯃꯊꯪ ꯃꯊꯪ ꯊꯣꯛꯅꯔꯛꯈꯤ꯫ ꯊꯥ ꯑꯍꯨꯝꯒꯤ ꯆꯦꯐꯣꯡꯗꯅ 1937ꯗ ꯃꯅꯤꯄꯨꯔꯤ ꯁꯥꯍꯤꯇ꯭ꯌ ꯄꯔꯤꯁꯠꯅ ꯃꯅꯤꯄꯨꯔꯤ ꯁꯥꯍꯤꯇ꯭ꯌ ꯄꯔꯤꯁꯠ ꯄꯇ꯭ꯔꯤꯀꯥ ꯀꯧꯕ ꯑꯃ ꯊꯣꯛꯆꯣꯝ ꯃꯣꯙꯨ ꯁꯤꯡꯍꯅ ꯑꯦꯗꯤꯇꯔ ꯑꯣꯏꯗꯨꯅ ꯐꯣꯡꯂꯛꯈꯤ꯫ 1941ꯗꯅ ꯅꯍꯥꯔꯣꯜ ꯀꯧꯕ ꯆꯍꯤꯒꯤ ꯆꯦꯐꯣꯡ ꯑꯃ ꯂꯥꯏꯁ꯭ꯔꯝ ꯒꯣꯄꯥꯜ ꯁꯤꯡꯍ ꯑꯃꯁꯨꯡ R.K. ꯁꯅꯥꯍꯜ ꯁꯤꯡꯍ ꯑꯅꯤꯅ ꯑꯦꯗꯤꯇꯔ ꯑꯣꯏꯗꯨꯅ ꯐꯣꯡꯂꯛꯈꯤ꯫ ꯃꯌꯥꯝ ꯑꯗꯨꯒꯤ ꯃꯔꯛ 1939ꯗ ꯄꯨꯈ꯭ꯔꯝꯕꯝ ꯄꯔꯤꯖꯥꯠ ꯁꯤꯡꯍꯅ ꯑꯦꯗꯤꯇꯔ ꯑꯣꯏꯗꯨꯅ ꯃꯅꯤꯄꯨꯔꯤ ꯃꯍꯤꯂꯥ ꯍꯥꯏꯕ ꯑꯃꯁꯨ ꯃꯅꯤꯄꯨꯔꯗ ꯅꯨꯄꯤꯁꯤꯡꯒꯤ ꯑꯍꯥꯟꯕ ꯊꯥꯒꯤ ꯆꯦꯐꯣꯡ ꯑꯣꯏꯅ ꯃꯣꯏꯔꯥꯡꯈꯣꯝ ꯂꯣꯛꯂꯥꯎꯕꯨꯡ ꯄ꯭ꯔꯦꯁꯇ ꯅꯝꯂꯒ ꯄꯨꯊꯣꯔꯛꯈꯤ꯫ ꯍꯤꯖꯝ ꯒꯨꯅ ꯁꯤꯡꯍꯅꯁꯨ ꯈ꯭ꯔꯤꯁꯇ ꯀꯨꯝꯖꯥ 1944ꯗ ꯑꯄꯣꯛꯄꯤ ꯀꯧꯕ ꯆꯦꯐꯣꯡ ꯑꯃ ꯈꯨꯠꯏꯗ ꯁꯥꯏꯀ꯭ꯂꯣꯁ꯭ꯇꯥꯏꯜ ꯇꯧꯗꯨꯅ ꯄꯨꯊꯣꯔꯛꯈꯤ꯫ ꯍꯥꯏꯔꯤꯕ ꯑꯅꯤꯁꯨꯕ ꯂꯟꯖꯥꯎ ꯃꯃꯥꯡꯗ ꯐꯣꯡꯅꯔꯛꯈ꯭ꯔꯤꯕ ꯃꯅꯤꯄꯨꯔꯤ ꯄꯥꯎꯆꯦ ꯆꯦꯐꯣꯡꯁꯤꯡ ꯑꯁꯤ ꯃꯇꯝ ꯑꯗꯨꯒꯤ ꯃꯅꯤꯄꯨꯔꯤ ꯈꯨꯟꯅꯥꯏꯗ ꯃꯔꯨ ꯑꯣꯏꯅ ꯔꯥꯖꯅꯤꯇꯤ ꯑꯃꯁꯨꯡ ꯃꯅꯤꯄꯨꯔꯤ ꯁꯥꯍꯤꯇ꯭ꯌꯒꯤ ꯑꯅꯧꯕ ꯌꯥꯋꯣꯜ ꯑꯃꯒꯤ ꯃꯤꯀꯞ ꯊꯣꯛꯄ ꯔꯤꯅꯦꯁꯥꯟꯁꯒꯤ ꯏꯍꯧ ꯁꯥꯒꯠꯂꯛꯈꯤꯕꯅ ꯑꯆꯧꯕ ꯊꯧꯗꯥꯡ ꯌꯥꯅꯔꯛꯈꯤꯕ ꯉꯥꯛꯇꯅꯤ꯫ ꯑꯅꯤꯁꯨꯕ ꯂꯟꯖꯥꯎꯒꯤ ꯃꯇꯨꯡꯗꯗꯤ ꯃꯅꯤꯄꯨꯔꯗ ꯐꯣꯡꯅꯔꯛꯄ ꯅꯨꯡꯇꯤꯒꯤ ꯐꯣꯡꯕ ꯄꯥꯎꯆꯦ ꯑꯃꯗꯤ ꯑꯇꯩ ꯆꯦꯐꯣꯡꯁꯤꯡꯒꯤ ꯄꯔꯤꯡ ꯂꯦꯞꯄ ꯂꯩꯇꯅ ꯁꯥꯡꯗꯣꯔꯛꯈꯤ꯫ ꯃꯅꯤꯄꯨꯔꯒꯤ ꯃꯄꯥꯟ ꯑꯁꯥꯝ, ꯇ꯭ꯔꯤꯄꯨꯔꯥ ꯑꯃꯗꯤ ꯕꯪꯒ꯭ꯂꯥꯗꯦꯁꯀꯤ ꯃꯐꯝꯁꯤꯡꯗꯁꯨ ꯃꯅꯤꯄꯨꯔꯤ ꯆꯦꯐꯣꯡ ꯐꯣꯡꯅꯗꯨꯅ ꯃꯅꯤꯄꯨꯔꯤ ꯂꯣꯜ ꯑꯃꯁꯨꯡ ꯁꯥꯍꯤꯇ꯭ꯌ ꯑꯃꯗꯤ ꯅꯥꯠ ꯆꯥꯎꯈꯠꯍꯟꯅꯕꯒꯤ ꯑꯀꯟꯕ ꯏꯍꯧ ꯁꯥꯒꯠꯅꯔꯛꯈꯤ꯫ ꯑꯗꯨꯝꯅꯃꯛ ꯃꯅꯤꯄꯨꯔꯅ ꯚꯥꯔꯠꯇ ꯇꯤꯜꯂꯕ ꯃꯇꯨꯡ 1950ꯒꯤ ꯄꯔꯤꯡ ꯐꯥꯎꯕꯗ ꯃꯅꯤꯄꯨꯔꯗ ꯐꯣꯡꯅꯔꯝꯕ ꯅꯨꯡꯇꯤꯒꯤ ꯐꯣꯡꯕ ꯄꯥꯎꯆꯦꯁꯤꯡꯗꯤ ꯃꯔꯨ ꯑꯣꯏꯅ ꯔꯥꯖꯅꯤꯇꯤꯒꯤ ꯑꯣꯏꯕ ꯏ ꯄꯥꯎꯁꯤꯡꯗ ꯍꯦꯟꯅ ꯍꯛꯆꯤꯟꯕ ꯃꯤꯠꯌꯦꯡ ꯊꯝꯅꯔꯝꯕꯒꯨꯝ ꯃꯅꯤꯄꯨꯔꯤ ꯀꯂꯥ ꯁꯪꯁꯀ꯭ꯔꯤꯇꯤꯒꯤ ꯃꯥꯏꯀꯩꯗꯗꯤ ꯊꯣꯏꯅ ꯍꯛꯆꯤꯟꯅ ꯂꯧꯅꯔꯝꯗꯦ ꯍꯥꯏꯕꯁꯤ ꯃꯇꯝ ꯑꯗꯨꯒꯤ ꯄꯥꯎꯆꯦꯁꯤꯡꯗ
kala sanskriti akhanaba paudamgi kui kaya thengnadabana tai tasengna hairabada manipurda phongna rakhriba nungtigi phongba pauche chephongsinda manipuri kala sanskriti oiba chapchaba akaknaba mafam khangna rakhiba natte matamdugi manipuri aibasingna sahityagi oirabasu kala sanskriti oirabasu inarakhiba saireng warengsing afangba mawongda thoba hamnarakhiba ngakni adubu 1960 dagi 1963 fawba imphal laisram jugeshwar singha MP oibirambana editor oiduna चित्रांगदा प्रेस थांगाल बाजार नमलगा हफ्तागी फोंगलंबा इंग्राजी पाउचे दि ईस्टर्न एक्सप्रेस हाइबा चेफोंग अदुदगिदी मणिपुर अहानबा ओइना पाउचेगी लमाइदा कल्चरल कमेंट्री हाइबा कलम हांगदुना मणिपुर की हानदगी लेजरकपा अमसुंग नौना थोरक्तुना होंगलकपा कला संस्कृति की मसक कयाबु चांग नाइना नैनबा हौदोरखी कॉलम अदुदा इरिबा अइबगी मिंगना NKS कौई NKS हाइबसी ओजा श्री एलांगबम नीलकांत सिंहनी हाइरिबा अखोगी दि ईस्टर्न एक्सप्रेस हाइरिबा इंग्राजी दा हप्तागी फोंग चेफोंग असिददी मतम मदुगी इम्फालदा अखोगी सई नोंमाइगी थोरंबु ओरसु करिबु ओइतासु मागी कल्चरल कमेंट्री हाइरिबा लमाई असिदा अखन्नना थंबा लमाई सैसदा मदुगी मरमदा ओजा नीलकांतने इबा होरे दि ईस्टर्न एक्सप्रेस की कल्चरल कमेंट्री कलमदा NKS ना इरमलिबा खुयिसिंग असिदगी अदुदगी मतम अदुगी मणिपुरदा नौना थोरकपा नहारोल सैसकपा A श्याम शर्मा नोंमाइथेम पहाड़ी अयेकपंग कमला इभेमल असिना चिंगबा थोरक्तुना मणिपुरी मतम इसैगी यावोल इहौदा अनौब मायोन चुमलकपा होरखी हाइबसी मयेक सेना खंगबा ngami दि ईस्टर्न एक्सप्रेस की कल्चरल कमेंट्री कलम की मतुंग 1962 दगी नुक्तिगी फोंगलखिबा खोलाउ पाउचेदा 1972 की मे अहुम दगी हौना हप्तागी युमसा कैसा खुदिंग प्रोफेसर नोंमाइथेम तोम्बी सिंहना खोंनांग थाबा हाइबा पेन नेम असेंबा मिंगदा संस्कृति की लमाय हाइबा खुई चांग नाइना फोंगबा हौदुना मणिपुरी साहित्य अमदी कला संस्कृति चौखट खोंजेलदा पाउचेना अचौबा थौदांग हेन कन्ना याबा होरखी खोलाउदा हांखिबा खोंनांग थाबगी संस्कृति की लमायना मणिपुरी पाउचेदा मणिपुरी कला संस्कृति अमदी साहित्य की दमकता अखन्नना हांगदोरखिबा अनीसुबा मफमनी खोलाउदा इरंबा खोंनांग थाबगी खुई अदु 1987 फाउबा चाही 15 रोम लेप्तना चथरमलगा 1988 की मार्च 18 दगिदी हप्तागी निंथौकाबा खुदिंग पोंगनफम पाउचेदा चुमना येंगबा हाइदुना नोंमाइ पंडित हाइबा असेंबा मिंगदा मखा चथरखी 2020 की जून 9 निंथौकाबा नुमित फाउबा लेपलमदे नुमित अदुदा नोंमाइ पंडित ना इखिबा महाभारत की हीरो कनानो हाइबा वारेंग ना पोंगनफम पाउचेगी चुमना येंगबा लमाइगी अरोइबा खुई ओइखी खोंनांग थाबा अमदी नोंमाइ पंडित की खुई सिंगना पाउचेगी खुथांगदा मणिपुरी कला संस्कृति अमदी साहित्य की इहौदा अकनबा इनोट कयामुक लेप्तना हापलखी मणिपुर फोंगना रखरीबा थखाई थागी था अहुमगी तरुकी अमदी चहीगी चेफोंग अयामबदी मणिपुरी कला संस्कृति साहित्य इतिहास अमदी राजनीति न चिंबा हिरम अमा नत्रगा अमदा मपुंग ओइबा युमफम ओइनादुना फोंगना रखिबा ngakni फोंगबसु हिरमसिंग असिगी अमा नत्रगा अमगी इहौगी दमक्ता लिंगबा लुप नत्रगा वखलोल तिनबा मसेल चुंगसिनरगा फोंगना रखिबा ngakni अदुना चेफोंगसिंग अयाम्बा पाक सनबा मियामगी मरक यहोनबा ngamnarakde अकंगनबा मियोय खरा खकी ओइना लेरम्मी अदुबु 1994 दगिदी मणिपुर पॉपुलर मैगजीन हाइबदी थाक खाइदबा मखल मखा मियोय खुदिंगना पाबा यागदबा चेफोंग पुथोकपगी इहौ लाखिबदगिदी मणिपुरी पाउचे चेफोंगसिंगना मणिपुरी साहित्य अमसुंग कला संस्कृति दा पिरकपा इथिल अमसुंग हाबलकपा इनोट की मसक अंगकपा मवोंगदा हेंगलकपा होरखी मणिपुरी चेफोंगी परिंगदा
computer type setting tꯧraga offset print tꯧduna puthorokhiba ahanba chephongdi 1989 da phonglakhiba thagi chephong tangla lanpungni Manipurgi mapan lamdana Guwahati dagi 1995 da phonglakhiba haptagi chephong purnimana ahanbani paring asida popular magazine amagi masakta khwaidagi ihan hanba Manipuri chephong ama oina 1994 gi June thagi chephong sanathong thorakhi Manipurgi itihas rajniti arthaniti kala sanskriti sahitya khunairol haksel vigyan chana khotnaba theater cinema amadi matamgi oiba wathok lanthoki investigative amasung analytical pauna chingba khuding machal suraba singjugi mawongda yanchinaduna puthorakhiba chephong masiga loinana Manipurda popular magazine gi akanba ihau lakpa horaktuna laikai khungang khunya singda kana khangnadana madom lainaramba Manipuri sahitya premi singnasu chephong singi sahitya lamai singda masa masagi sahitya kala gi mating phudok nabagi khudong chawa pak sanna longnaba horakhi thagi chephong sana thongi matung Krista kumja lising amaga chamapan marfu dara manga haibadi 1995 tagidi Manipurda nukti phongba Manipuri pauche huyel lanpau offset print onthokutuna puthorakhi huyel lanpau na Manipurda offset print tawduna puthorakhiba nukti phongba ahanba Manipuri pauche ni ngasidi Imphalda offset print tawduna nukti phongba Manipuri pauche taragi mathakta leire phongbasu double dimai natraga double crown size da hana lamai mari panbana ayamba oirambadagi lamai nipan tara ni thoi panba ngakta oinarakle multi color da phongnabasu ayamba oirakle hairiba pauche sing khudingmak sang naina Manipuri sahitya amasung kala sanskriti gi akhannaba aiba columnist singi lamai hangnaduna Manipuri sahitya amasung kala sanskriti bu hena chakhatnabagi mayon chumbagi mamal naidraba thodang leptana yanaba horakhi loinana Manipuri ahalor naharol sahitya amasung kala premi singi mating phongdok chanabagi achauba khudong chawa piduna Manipuri sahitya amasung kala sanskriti bu chakhat hannabagi ihouda henna kanba ithil piraktuna anouba inot kaya leptana hakwatlaktukna lakni tasengnamakki hairabadi ngasi phawagi Manipurda aikoina sakhangnarakriba Manipuri sahitya aibi sing khudingmak lamdam asida phongnarakriba Manipuri pauche chephong singi lamai khaktada athauba kolom machin phengnaraga thongnarakiba ngaktani aduga Manipuri kala sanskriti lamda thoidokpa matik mangal nainarakhiba khudingmaksu Manipuri pauche chephong singi kala sanskriti lamai singna mathau sangbirakhiba ngaktani haibada haimanba thoklaroi punama asi Manipuri sahitya amasung kala sanskriti EHOUda Manipuri pauche chephong singna piduna talakhiba anouba ithil da hena kanba anouba iponggi amuk mayeng tathaba naidana lepnaidana hengatlakliba inot haibadumakni haina lauba yai masi maki manglandani kabi kamalna iramlibasu he lebak macha matri sevak swartha tyagki sida hidak thabiyu mandirgi akoibada punsiba pamlabadi maitai chanugi matri mandirda hauba leipalgi kelakpada leirang makhok loiduna pukhiduna matamgi isenna tauru sanu samudra sinba thungna matri mandirda hauba leipalgi chakhatlakpa masa marengna atiyada thatsanu nongi lambi potharasanu mirai baki chekla maitai gi lampakta hauba leirang tharusanu samudra wangmadasu salusanu Bharat ki Vishwavidyalaya karigi ngamloidage lei parengna tatrabadi matang asida ayakna ngasi pathokchaba wareng akoigi Manipuri pauche chephonggi EHOUda Manipuri sahitya amasung kala sanskritigi EENOT haibadu loisinjare tabiriba khwai punamakki mafamda sanathonggi Manindra Konsam ayakna amukka suhanna noluksari